ꯆꯤꯡꯈꯩꯅ, "ꯏꯆꯦ ꯍꯥꯏꯔꯤꯗꯨꯕꯨ ꯀꯅꯥꯅꯣ?" ꯇꯅꯨꯅ ꯑꯃꯨꯛ, "ꯀꯅꯥꯁꯨ ꯅꯠꯇꯦꯗ, ꯑꯩꯈꯣꯏ ꯃꯥꯒ ꯄꯣꯛꯃꯤꯟꯅꯕ ꯃꯆꯦꯗꯣ, ꯑꯗꯨꯒꯤ ꯃꯆꯥꯗꯣ, ꯑꯩꯒꯤꯗꯤ ꯏꯆꯦꯅꯤꯗꯅ꯫ ꯑꯗꯨꯒ ꯀꯃꯥꯏꯅ ꯃꯤ ꯑꯃꯒ ꯑꯃꯒ ꯃꯥꯟꯅꯗꯣꯏꯅꯣ ꯍꯥꯏꯕ?" ꯆꯤꯡꯈꯩꯅ, "ꯇꯤꯅꯥ, ꯅꯪꯒꯤ ꯋꯥꯉꯥꯡ ꯁꯉꯥꯡ, ꯐꯤꯖꯦꯠ ꯆꯥꯛꯆꯥ ꯍꯥꯟꯅꯒ ꯌꯥꯝꯅ ꯈꯦꯠꯅꯩ꯫ ꯏꯁꯥꯗꯁꯨ ꯍꯥꯏꯐꯝ ꯈꯪꯗꯕ ꯑꯃ ꯐꯥꯎꯍꯜꯂꯦ꯫" ꯇꯅꯨ ꯈꯣꯜ ꯇꯞꯊꯔꯒ ꯇꯅꯨꯅ, "ꯌꯥꯔꯦꯁꯦ, ꯑꯩꯈꯣꯏꯗ ꯀꯣꯏꯊꯣꯛꯎꯁꯤꯔꯥ ꯑꯁ꯭ꯋꯥꯏꯐꯥꯎꯗ?" ꯆꯤꯡꯈꯩꯅ ꯑꯃꯨꯛ, "ꯑꯦ, ꯆꯠꯊꯣꯛꯄ ꯌꯥꯒꯗ꯭ꯔꯥꯅꯦ?" ꯇꯅꯨꯅ, "ꯀꯩꯒꯤ ꯌꯥꯔꯣꯏ? ꯃꯐꯝꯁꯤꯗꯗꯤ ꯑꯩꯅ ꯍꯦꯠꯅꯦ꯫" ꯆꯤꯡꯈꯩꯅ ꯑꯃꯨꯛ, "ꯑꯗꯨꯗꯤ ꯈꯔ ꯐꯖꯕ ꯃꯐꯝ ꯈꯔ ꯌꯦꯡꯉꯨꯁꯦ꯫" ꯇꯅꯨꯅ ꯑꯃꯨꯛ, "ꯑꯗꯨꯗꯤ ꯂꯣꯏꯁꯤꯜꯂꯝꯃꯣ, ꯑꯩ ꯒꯥꯔꯤ ꯊꯧꯗꯣꯛꯎꯒꯦ꯫" ꯆꯤꯡꯈꯩ ꯍꯣꯏ ꯍꯥꯏꯗꯨꯅ ꯂꯩꯍꯧꯏ꯫ ꯇꯅꯨ ꯆꯤꯡꯈꯩ ꯀꯣꯏꯕ ꯆꯠꯃꯤꯟꯅꯔꯦ꯫ ꯃꯈꯣꯏ ꯑꯅꯤ ꯔꯣꯛ ꯒꯥꯔꯗꯦꯟꯗ ꯂꯥꯛꯈꯤ꯫ ꯆꯤꯡꯈꯩꯅ ꯇꯅꯨꯗ ꯑꯁꯨꯝꯅ ꯍꯥꯏꯔꯛꯏ, "ꯇꯤꯅꯥ, ꯑꯩ ꯉꯔꯥꯡ ꯐꯥꯒꯤ ꯇꯧꯕꯗꯣ ꯅꯪ ꯊꯥꯖꯕ꯭ꯔꯥ?" ꯇꯅꯨꯅ, "ꯀꯔꯤ ꯐꯥꯒꯤꯅꯣ?" ꯆꯤꯡꯈꯩꯅ ꯑꯃꯨꯛ, "ꯅꯨꯄꯤ ꯇꯅꯨ ꯀꯧꯕ ꯑꯃꯒ ꯂꯨꯍꯣꯡꯅꯤ ꯍꯥꯏꯕꯗꯣ꯫" ꯇꯅꯨꯅ, "ꯑꯗꯣ ꯐꯥꯒꯤꯔꯣ?" ꯆꯤꯡꯈꯩꯅ ꯑꯃꯨꯛ, "ꯐꯥꯒꯤꯅꯦ꯫ ꯑꯃꯨꯛ ꯊꯥꯖꯔꯝꯅꯤꯀꯣ꯫" ꯇꯅꯨꯅ, "ꯑꯣ꯫" ꯆꯤꯡꯈꯩꯅ ꯇꯅꯨꯒꯤ ꯈꯨꯗꯥꯡ ꯄꯥꯏꯔꯒ ꯍꯥꯏꯔꯛꯏ꯫ ꯆꯤꯡꯈꯩꯅ, "ꯇꯤꯅꯥ, ꯅꯪ ꯅꯠꯇꯕ ꯅꯨꯄꯤ ꯑꯇꯣꯞꯄꯒ ꯑꯩ ꯂꯨꯍꯣꯡꯂꯣꯏ꯫ ꯃꯄꯣꯛ ꯃꯄꯣꯛ ꯈꯨꯗꯤꯡ ꯑꯩꯒꯤꯗꯤ ꯅꯪ ꯑꯗꯨꯝ ꯉꯥꯏꯈꯤꯅꯤ꯫" ꯇꯅꯨ ꯈꯨꯗꯥꯡ ꯑꯗꯨ ꯀꯟꯊꯣꯛꯇꯨꯅ ꯍꯥꯏꯔꯛꯏ꯫ ꯇꯅꯨꯅ, "ꯀꯔꯤꯒꯨꯝꯕ ꯑꯩꯁꯦ ꯂꯩꯈꯤꯗ꯭ꯔꯕ, ꯑꯗꯨꯒ ꯑꯩꯒꯤ ꯁꯛ ꯃꯥꯟꯅꯕ ꯑꯃ ꯊꯣꯛꯂꯛꯑꯗꯤ ꯅꯪ ꯅꯨꯡꯁꯤꯕ ꯉꯝꯒꯗ꯭ꯔꯥ?" ꯆꯤꯡꯈꯩꯅ, "ꯈꯪꯗꯦ꯫ ꯑꯩꯗꯤ ꯅꯪ ꯈꯛꯇ ꯅꯨꯡꯁꯤꯔꯒ ꯀꯃꯥꯏꯅ ꯅꯪꯒ ꯁꯛ ꯃꯥꯟꯅꯕꯗꯨꯗ ꯅꯨꯡꯁꯤꯔꯨꯗꯣꯏꯕ?" ꯇꯅꯨꯅ ꯑꯃꯨꯛ, "ꯑꯗꯨꯗꯤ ꯁꯛ ꯃꯥꯟꯅꯕꯤꯗꯣ ꯑꯩ ꯑꯣꯏꯔꯝꯃꯗꯤ ꯅꯪ ꯀꯩꯗꯧꯅꯤ?" ꯆꯤꯡꯈꯩꯅ, "ꯇꯤꯅꯥ, ꯅꯪꯁꯦ ꯑꯣꯏꯔꯣꯏꯗꯕ ꯋꯥ ꯌꯥꯝ ꯉꯥꯡꯉꯤꯍꯦ꯫" ꯇꯅꯨꯅ ꯑꯃꯨꯛ, "ꯐꯥꯒꯤ ꯅꯠꯇꯦ, ꯑꯝꯇ ꯍꯥꯏꯔꯛꯎꯅꯦ, ꯑꯁꯦꯡꯕ ꯑꯣꯏꯅ ꯍꯥꯏꯔꯛꯀꯗꯕꯅꯤꯀꯣ꯫" ꯆꯤꯡꯈꯩꯅ, "ꯑꯗꯨꯗꯤ ꯑꯩ ꯅꯪꯕꯨ ꯅꯨꯡꯁꯤꯕ ꯉꯝꯃꯣꯏ꯫" ꯇꯅꯨ ꯊꯃꯣꯏꯅꯨꯡꯗ ꯀꯞꯆꯈꯤ꯫ ꯇꯅꯨꯅ, "ꯑꯁꯦꯡꯕ꯭ꯔꯥꯅꯦ?" ꯆꯤꯡꯈꯩꯅ, "ꯃꯥꯅꯦ, ꯑꯁꯦꯡꯕꯅꯦ꯫ ꯑꯩꯗꯤ ꯑꯩꯒꯤ ꯇꯤꯅꯥ ꯈꯛꯇꯪ ꯅꯠꯇꯅ ꯑꯇꯣꯞꯄ ꯀꯅꯥꯕꯨꯁꯨ ꯅꯨꯡꯁꯤꯕ ꯉꯝꯂꯣꯏ꯫" ꯇꯅꯨꯅ, "ꯊꯦꯡꯉꯦ, ꯆꯠꯂꯁꯤꯔꯥ?" ꯆꯤꯡꯈꯩꯅ ꯑꯃꯨꯛ, "ꯑꯩ ꯍꯣꯁꯄꯤꯇꯥꯜꯗ ꯂꯩꯅꯤꯡꯗ꯭ꯔꯦ꯫" ꯇꯅꯨꯅ, "ꯑꯗꯨꯗꯤ ꯅꯪ ꯀꯥꯏꯗ ꯂꯩꯒꯦꯕ?" ꯆꯤꯡꯈꯩꯅ, "ꯅꯪꯅ ꯂꯩꯕ ꯃꯐꯝꯗ꯫" ꯇꯅꯨꯅ ꯑꯃꯨꯛ, "ꯌꯥꯔꯦ, ꯐꯥꯒꯤ ꯇꯧꯔꯛꯑꯅꯨ꯫ ꯑꯗꯣ ꯅꯪ ꯍꯣꯁꯄꯤꯇꯥꯜꯗ ꯂꯩꯅꯤꯡꯗꯦ ꯍꯥꯏꯕꯅꯤꯅ ꯍꯣꯇꯦꯜꯗ ꯂꯩꯔꯣ꯫" ꯆꯤꯡꯈꯩꯅ ꯑꯃꯨꯛ, "ꯀꯔꯝꯕ ꯍꯣꯇꯦꯜꯗꯅꯣ?" ꯇꯅꯨꯅ, "5 ꯁ꯭ꯇꯥꯔꯗꯅꯦ꯫" ꯆꯤꯡꯈꯩꯅ ꯑꯃꯨꯛ, "ꯅꯪꯁꯨ ꯂꯩꯗꯣꯏꯔꯣ?" ꯇꯅꯨꯅ ꯑꯃꯨꯛ, "ꯑꯩꯗꯤ ꯀꯩꯗꯧꯕꯒꯤ ꯂꯩꯗꯣꯏꯕ?" ꯆꯤꯡꯈꯩꯅ, "ꯑꯦ, ꯅꯪꯗꯤ ꯂꯩꯔꯣꯏꯗꯕ?" ꯇꯅꯨꯅ ꯑꯃꯨꯛ, "ꯑꯩꯗꯤ ꯑꯇꯣꯞꯄꯗ ꯂꯩꯌꯦ꯫" ꯆꯤꯡꯈꯩꯅ, "ꯌꯥꯔꯣꯏ, ꯌꯥꯔꯣꯏ, ꯑꯩꯒ ꯂꯩꯁꯦ꯫" ꯇꯅꯨꯅ, "ꯀꯔꯤꯒꯤ?" ꯆꯤꯡꯈꯩꯅ ꯑꯃꯨꯛ, "ꯑꯩꯅ ꯅꯪ ꯅꯇꯣꯝꯇ ꯊꯥꯗꯣꯛꯑꯒ ꯅꯨꯄꯥꯅ ꯐꯥꯕꯤꯅꯕ꯭ꯔꯣ?" ꯇꯅꯨꯅ ꯑꯃꯨꯛ, "ꯑꯁꯤꯕꯨ ꯋꯥꯅꯦꯅ꯫" ꯆꯤꯡꯈꯩꯅ, "ꯆꯠꯂꯁꯦ, ꯃꯇꯝꯁꯦ ꯌꯥꯝꯅ ꯊꯦꯡꯖꯤꯜꯂꯛꯑꯦ꯫" ꯇꯅꯨꯅ ꯑꯃꯨꯛ, "ꯅꯣꯡ ꯇꯥꯒꯗꯕꯁꯨ ꯃꯥꯜꯂꯦ ꯇꯧꯔꯤꯁꯦ, ꯂꯥꯛꯑꯣ, ꯆꯠꯂꯁꯦ꯫" ꯑꯁꯨꯝꯅ ꯃꯈꯣꯏ ꯑꯅꯤ ꯃꯌꯨꯝ ꯃꯌꯨꯝꯗ ꯍꯜꯂꯛꯈꯤ꯫ ꯅꯣꯡꯉꯥꯜꯂꯦ꯫ ꯆꯤꯡꯈꯩꯁꯨ ꯅꯥꯕ ꯐꯕꯗꯒꯤ ꯍꯣꯁꯄꯤꯇꯥꯜꯗꯒꯤ ꯗꯤꯁꯆꯥꯔꯖ ꯇꯧꯔꯛꯂꯦ꯫ ꯆꯤꯡꯈꯩꯅ ꯇꯅꯨꯗ ꯇꯛꯃꯟꯕꯗꯒꯤ ꯇꯅꯨꯅ ꯂꯩꯔꯤꯕ ꯍꯣꯇꯦꯜ ꯑꯗꯨꯗ ꯆꯤꯡꯈꯩꯁꯨ ꯂꯩꯔꯦ꯫ ꯆꯤꯡꯈꯩꯒꯤ ꯀꯥ ꯊꯪꯅꯕꯗ ꯇꯅꯨ ꯂꯩ꯫ ꯇꯅꯨꯗꯤ ꯑꯅꯝꯕ ꯃꯇꯝꯗ ꯍꯣꯁꯄꯤꯇꯥꯜꯗꯇ ꯆꯠꯂꯤ꯫ ꯅꯣꯡꯃꯗꯤ ꯆꯤꯡꯈꯩ ꯇꯅꯨꯒꯤ ꯀꯥꯗ ꯆꯪꯂꯛꯈꯤ꯫ ꯆꯤꯡꯈꯩꯅ ꯆꯪꯂꯛꯄꯗ ꯇꯅꯨ ꯑꯃꯗꯤ ꯃꯥꯕꯨ ꯌꯣꯛꯄꯤꯕ ꯃꯃꯥ ꯃꯄꯥ ꯀꯥꯞꯃꯤꯟꯅꯕ ꯐꯣꯇꯣ ꯑꯃ ꯊꯦꯡꯅꯈꯤ꯫ ꯇꯅꯨꯅ ꯀꯤꯆꯟꯗꯒꯤ ꯊꯣꯛꯂꯛꯄꯗ ꯆꯤꯡꯈꯩꯅ ꯐꯣꯇꯣ ꯑꯗꯨ ꯌꯦꯡꯗꯨꯅ ꯂꯩꯔꯝꯃꯤ꯫ ꯆꯤꯡꯈꯩꯅ ꯍꯪꯂꯛꯈꯤ, "ꯀꯅꯥꯅꯣ ꯁꯤꯕꯣ?" ꯇꯅꯨꯅ, "ꯑꯩꯈꯣꯏꯒꯤ ꯑꯪꯀꯜꯒ ꯑꯟꯇꯤꯒꯅꯤꯗ꯫" ꯆꯤꯡꯈꯩꯅ, "ꯑꯩꯗꯤ ꯅꯍꯥꯟꯈꯩꯒ ꯈꯪꯉꯨꯗꯦꯅ꯫" ꯇꯅꯨꯅ ꯑꯃꯨꯛ, "ꯑꯩꯅ ꯅꯪꯉꯣꯟꯗ ꯍꯥꯏꯗ꯭ꯔꯤꯕꯣ ꯍꯥꯏꯔꯤꯁꯤꯕꯣ?" ꯆꯤꯡꯈꯩꯅ, "ꯌꯥꯔꯦꯁꯦ, ꯆꯥꯛ ꯂꯣꯏꯔꯕꯣ? ꯆꯥꯔꯒ ꯆꯠꯈ꯭ꯔꯒꯦ꯫" ꯇꯅꯨꯅ ꯑꯃꯨꯛ, "ꯅꯪꯒꯤ ꯆꯥꯛꯀ ꯑꯝꯇ ꯍꯥꯞꯇꯦ, ꯆꯠꯂꯣ꯫" ꯆꯤꯡꯈꯩꯅ, "ꯅꯪꯒꯤ ꯅꯄꯨꯔꯣꯏꯕꯒꯤ ꯆꯥꯛ ꯍꯥꯞꯇꯦ, ꯆꯠꯂꯣ ꯍꯥꯏꯕ꯫" ꯇꯅꯨꯅ ꯑꯃꯨꯛ, "ꯆꯠꯂꯣ꯫" ꯆꯤꯡꯈꯩꯅ, "ꯑꯣ, ꯑꯩꯅ ꯆꯥꯛ ꯆꯥꯗ꯭ꯔꯗꯤ ꯅꯪꯁꯨ ꯆꯥꯕ ꯌꯥꯔꯔꯣꯏ꯫ ꯇꯅꯨꯅ ꯑꯃꯨꯛ, "ꯀꯩꯒꯤ? ꯑꯩꯗꯤ ꯆꯥꯔꯣꯏꯗꯣꯏꯕ?" ꯆꯤꯡꯈꯩꯅ ꯑꯃꯨꯛ, "ꯃꯄꯨꯔꯣꯏꯕꯅ ꯆꯥꯛ ꯆꯥꯗ꯭ꯔꯗꯤ ꯃꯥꯒꯤ ꯅꯨꯄꯤꯗꯨꯁꯨ ꯆꯥꯅꯗ꯭ꯔꯤꯗꯨꯗꯤ꯫" ꯇꯅꯨꯅ ꯑꯃꯨꯛ, "ꯌꯥꯔꯦ ꯏꯕꯨꯡꯉꯣ, ꯂꯨꯕꯨ ꯂꯨꯍꯣꯡꯗ꯭ꯔꯤ, ꯂꯨꯍꯣꯡꯂꯁꯨ ꯑꯩꯗꯤ ꯆꯔꯥꯒ ꯍꯦꯟꯕ ꯉꯝꯃꯣꯏꯀꯣ꯫" ꯆꯤꯡꯈꯩꯅ, "ꯑꯦ, ꯅꯪꯁꯦ ꯑꯉꯛꯄ ꯅꯨꯄꯤꯅꯤꯀꯣ, ꯌꯥꯝꯅꯁꯨ ꯁꯥꯎꯒꯜꯂꯦ, ꯑꯗꯨꯒ ꯌꯥꯝꯅꯁꯨ ꯁꯥꯊꯤꯕ꯫" ꯇꯅꯨꯅ ꯑꯃꯨꯛ, "ꯑꯣ, ꯑꯩꯁꯦ ꯁꯥꯎꯒꯜꯂꯦꯕ, ꯑꯗꯨꯒ ꯁꯥꯁꯨ ꯁꯥꯊꯤꯌꯦꯕ꯫ ꯐꯔꯦ ꯐꯔꯦ, ꯑꯗꯨꯗꯤꯅꯦ, ꯑꯍꯦꯟꯕ ꯊꯤꯖꯈ꯭ꯔꯣꯀꯣ꯫" ꯆꯤꯡꯈꯩ ꯅꯣꯛꯐꯦꯠ ꯅꯣꯛꯐꯦꯠ ꯇꯧꯔꯒ ꯍꯥꯏꯔꯛꯏ꯫ ꯆꯤꯡꯈꯩꯅ, "ꯌꯥꯝꯅꯁꯨ ꯁꯥꯊꯤꯕ, ꯌꯥꯝꯅꯁꯨ ꯁꯥꯎꯒꯟꯕ, ꯑꯗꯨ ꯑꯣꯏꯔꯁꯨ ꯑꯩꯅ ꯌꯥꯝꯅ ꯅꯨꯡꯁꯤꯕ ꯅꯨꯄꯤꯅꯦꯕ ꯅꯪꯁꯦ꯫" ꯇꯅꯨꯁꯨ ꯅꯣꯛꯁꯤꯜꯂꯛꯏ꯫ ꯇꯅꯨꯅ, "ꯃꯁꯛ ꯑꯁꯤꯒ ꯁꯤꯕꯨ ꯋꯥꯅꯦꯅ꯫" ꯅꯣꯡꯉꯥꯜꯂꯒ ꯇꯅꯨ ꯍꯣꯁꯄꯤꯇꯥꯜꯗ ꯂꯥꯛꯈꯤ꯫ ꯇꯅꯨꯅ ꯃꯥꯒꯤ ꯀꯥꯗ ꯂꯩꯔꯤꯉꯩꯗ ꯏꯃꯔꯖꯦꯟꯁꯤ ꯃꯤ ꯑꯃ ꯄꯨꯔꯛꯈꯤ꯫ ꯃꯗꯨꯗꯤ ꯑꯇꯩ ꯀꯅꯥ ꯅꯠꯇꯦ, ꯕꯤꯀ꯭ꯔꯝꯅꯤ꯫ ꯕꯤꯖꯤꯅꯦꯁ ꯇꯧꯕꯗ ꯁꯥꯎꯅꯕꯗꯒꯤ ꯅꯣꯡꯃꯩꯅ ꯀꯥꯞꯄꯛꯄꯒꯤꯅꯤ꯫ ꯇꯅꯨꯅ ꯑꯣꯄꯔꯦꯁꯟ ꯆꯪꯈ꯭ꯔꯤꯉꯩꯗ ꯆꯤꯡꯈꯩꯅ ꯐꯣꯟ ꯇꯧꯔꯛꯈꯤ꯫ ꯅꯔꯁ ꯅꯨꯄꯤ ꯑꯃꯅ ꯄꯥꯏꯈꯠꯂꯒ, "ꯃꯤꯁꯇꯤ ꯑꯣꯄꯔꯦꯁꯟ ꯊꯤꯌꯦꯇꯔꯗ ꯆꯪꯈꯤ, ꯀꯣꯟꯅ ꯐꯣꯟ ꯇꯧꯕꯤꯔꯛꯑꯣ" ꯍꯥꯏꯔꯒ ꯐꯣꯟ ꯊꯝꯈꯤ꯫ ꯆꯤꯡꯈꯩꯁꯨ ꯀꯔꯤꯁꯨ ꯑꯍꯦꯟꯕ ꯋꯥꯈꯜꯗ ꯈꯟꯈꯤꯗꯦ꯫ ꯕꯤꯀ꯭ꯔꯝ ꯇꯅꯨꯒꯤ ꯄꯦꯁꯦꯟ ꯑꯣꯏꯅ ꯂꯩꯈꯤ꯫ ꯕꯤꯀ꯭ꯔꯝꯅ ꯒ꯭ꯌꯥꯟ ꯇꯥꯗꯨꯅ ꯃꯃꯤꯠ ꯄꯥꯡꯊꯣꯔꯛꯄꯗ ꯇꯅꯨꯅ ꯆꯤꯌꯔꯗ ꯐꯝꯗꯨꯅ ꯂꯩꯔꯝꯕ ꯑꯗꯨ ꯎꯕꯗ ꯇꯤꯅꯥꯅꯤ ꯈꯟꯗꯨꯅ, "ꯇꯤꯅꯥ, ꯑꯩ ꯂꯥꯜꯂꯦ, ꯑꯩ ꯂꯥꯜꯂꯦ" ꯍꯥꯏꯔꯛꯈꯤ꯫ ꯇꯤꯅꯥꯅ ꯀꯩꯒꯤꯅꯣ ꯍꯪꯂꯛꯈꯤ꯫ ꯕꯤꯀ꯭ꯔꯝꯅ ꯈꯨꯝꯂꯛꯈꯤ꯫ ꯕꯤꯀ꯭ꯔꯝꯅ, "ꯇꯤꯅꯥ, ꯅꯪ ꯑꯩꯕꯨ ꯋꯥꯔꯧꯒꯅꯣ꯫ ꯃꯗꯣ ꯑꯩꯅ ꯇꯧꯒꯦ ꯍꯥꯏꯅ ꯈꯜꯂꯒ ꯇꯧꯈꯤꯕ ꯅꯠꯇꯦ꯫" ꯇꯤꯅꯥꯅ, "ꯑꯗꯨꯗꯤ ꯀꯔꯤꯒꯤꯅꯣ?" ꯕꯤꯀ꯭ꯔꯝꯅ, "ꯀꯦꯡꯕ ꯑꯃꯗꯤ ꯊꯣꯏꯕ ꯑꯩꯈꯣꯏ ꯑꯍꯨꯝ ꯋꯥꯁꯛꯅꯈꯤ꯫ ꯋꯥꯁꯛꯅꯈꯤꯕꯗꯨꯗꯒꯤ ꯊꯣꯛꯈꯤꯕꯅꯦ꯫ ꯑꯗꯨꯒ ꯅꯪꯅ ꯀꯔꯝꯅ ꯍꯤꯡꯂꯝꯂꯤꯕ?" ꯇꯅꯨꯅ, "ꯅꯪꯒꯤ ꯅꯃꯤꯡ ꯕꯤꯀ꯭ꯔꯝ, ꯆꯨꯝꯕ꯭ꯔꯥ?" ꯕꯤꯀ꯭ꯔꯝꯅ, "ꯇꯤꯅꯥ, ꯅꯪ ꯑꯩꯕꯨ ꯈꯪꯗ꯭ꯔꯕꯣ?" ꯇꯅꯨꯅ, "ꯕꯤꯀ꯭ꯔꯝ, ꯅꯪꯁꯦ ꯐꯠꯇꯕ ꯃꯤꯗꯤ ꯅꯠꯇꯦ꯫ ꯑꯗꯨꯕꯨ ꯋꯥꯁꯛ ꯑꯃꯗꯒꯤ ꯅꯪ ꯐꯠꯇꯕ ꯑꯣꯜꯂꯦ꯫" ꯕꯤꯀ꯭ꯔꯝꯅ, "ꯅꯪ ꯑꯩꯕꯨ ꯉꯥꯛꯄꯤꯕ ꯉꯝꯒꯗ꯭ꯔꯥ?" ꯇꯅꯨꯅ, "ꯅꯪ ꯑꯩꯅ ꯍꯥꯏꯕꯗꯤ ꯏꯟꯒꯗ꯭ꯔꯥ?" ꯕꯤꯀ꯭ꯔꯝꯅ, "ꯅꯪꯅ ꯄꯤꯕ ꯆꯩꯔꯥꯛꯇꯣ ꯑꯩꯅ ꯐꯤꯒꯥꯎ ꯁꯥꯅ ꯌꯥꯒꯅꯤ꯫" ꯇꯅꯨꯅ, "ꯅꯪ ꯑꯩꯗꯤ ꯅꯨꯡꯁꯤꯕ꯭ꯔꯥ?" ꯕꯤꯀ꯭ꯔꯝꯅ, "ꯅꯨꯡꯁꯤ꯫" ꯇꯅꯨꯅ, "ꯀꯩꯒꯤ ꯅꯨꯡꯁꯤꯔꯤꯕꯅꯣ?" ꯕꯤꯀ꯭ꯔꯝꯅ, "ꯈꯪꯗꯦ, ꯇꯤꯅꯥ, ꯑꯩꯅ ꯅꯪꯕꯨ ꯅꯨꯡꯁꯤꯔꯒ ꯀꯩꯒꯤ ꯍꯥꯠꯂꯤꯕꯅꯣ? ꯑꯩ ꯈꯪꯗꯦ꯫" ꯇꯅꯨꯅ, "ꯅꯪꯅ ꯏꯆꯦꯕꯨ ꯅꯨꯄꯤ ꯑꯃ ꯑꯣꯏꯕꯒꯤ ꯏꯀꯥꯏ ꯈꯨꯝꯅꯕ ꯃꯥꯡꯍꯟꯕꯤꯕꯇ ꯅꯠꯇꯅ ꯍꯥꯠꯄꯁꯨ ꯍꯥꯠꯇꯣꯛꯄꯤꯈꯤ꯫ ꯃꯁꯤ ꯀꯔꯝꯕ ꯃꯃꯥ ꯑꯃꯗꯤ ꯃꯄꯥꯅ ꯈꯪꯕ ꯉꯝꯃꯝꯒꯅꯤ? ꯃꯁꯤ ꯅꯪꯅ ꯅꯨꯄꯤ ꯑꯣꯏꯔꯝꯂꯕꯗꯤ ꯅꯨꯡꯉꯥꯏꯒꯗ꯭ꯔꯥ?" ꯕꯤꯀ꯭ꯔꯝꯅ, "ꯅꯪ ꯀꯅꯥꯅꯣ?" ꯇꯅꯨꯅ ꯑꯃꯨꯛ, "ꯑꯩ ꯇꯤꯅꯥꯒꯤ ꯃꯅꯥꯎꯅꯨꯄꯤ ꯇꯅꯨꯅꯦ꯫" ꯕꯤꯀ꯭ꯔꯝꯅ, "ꯑꯗꯨꯗꯤ ꯅꯈꯣꯏ ꯑꯅꯤ?" ꯇꯅꯨꯅ ꯑꯃꯨꯛ, "ꯃꯥꯅꯦ, ꯇ꯭ꯋꯤꯟꯁꯅꯦ꯫ ꯅꯣꯡꯃ USA ꯀꯣꯂꯦꯖꯇ ꯅꯪꯅ ꯑꯩꯒꯤ ꯈꯨꯗꯥꯡ ꯄꯥꯏꯈꯤꯕꯗ ꯃꯤ ꯃꯌꯥꯝꯅ ꯐꯨꯈꯤꯕꯗ꯫" ꯕꯤꯀ꯭ꯔꯝꯅ, "ꯃꯗꯨ ꯅꯪꯂꯥ?" ꯇꯅꯨꯅ ꯑꯃꯨꯛ, "ꯃꯥꯅꯦ꯫" ꯃꯇꯥꯡ ꯑꯗꯨꯗ ꯆꯤꯡꯈꯩꯅ ꯐꯣꯟ ꯇꯧꯔꯛꯈꯤ꯫ ꯇꯅꯨꯅ ꯄꯥꯏꯔꯛꯏ꯫ ꯆꯤꯡꯈꯩꯅ, "ꯅꯪ ꯀꯔꯝ ꯀꯥꯟꯗ ꯍꯜꯂꯛꯇꯣꯏꯅꯣ?" ꯇꯅꯨꯅ, "ꯈꯔꯗꯤ ꯊꯦꯡꯉꯅꯤꯌꯦ꯫" ꯆꯤꯡꯈꯩꯅ, "ꯄꯨꯡ ꯀꯌꯥꯗꯅꯣ?" ꯇꯅꯨꯅ ꯑꯃꯨꯛ, "ꯄꯨꯡ 3 ꯑꯗꯨꯋꯥꯏꯗ ꯇꯥꯗꯣꯏ ꯃꯥꯜꯂꯦ꯫ ꯑꯗꯨ ꯀꯩꯗꯧꯔꯒꯦ?" ꯆꯤꯡꯈꯩꯅ, "ꯍꯥꯏꯗꯣꯛꯄ ꯌꯥꯗꯦ꯫ ꯁꯨꯡꯁꯣꯏ ꯁꯣꯏꯗꯅ ꯃꯇꯝ ꯑꯗꯨꯗ ꯂꯥꯛꯎꯀꯣ꯫ ꯑꯩ ꯅꯪꯉꯣꯟꯗ ꯁꯔꯄ꯭ꯔꯥꯏꯖ ꯑꯃ ꯎꯠꯀꯦꯕ꯫ ꯂꯥꯛꯎꯀꯣ, ꯂꯥꯛꯎꯀꯣ꯫" ꯇꯅꯨꯅ, "ꯍꯣꯏꯕ, ꯂꯥꯛꯀꯦꯕ꯫" ꯑꯗꯨ ꯍꯥꯏꯔꯒ ꯐꯣꯟ ꯊꯝꯈꯤ꯫ ꯕꯤꯀ꯭ꯔꯝꯅ, "ꯀꯅꯥꯅꯣ ꯐꯣꯟ ꯇꯧꯔꯛꯏꯗꯨꯕꯣ?" ꯇꯅꯨꯅ, "ꯃꯥꯏ ꯕꯣꯏꯐ꯭ꯔꯦꯟ꯫" ꯕꯤꯀ꯭ꯔꯝꯅ, "ꯃꯃꯤꯡ ꯀꯔꯤ ꯀꯧꯒꯦ?" ꯇꯅꯨꯅ ꯑꯃꯨꯛ, "ꯅꯪꯅ ꯈꯪꯕꯒꯤ ꯃꯊꯧ ꯇꯥꯗꯕ꯭ꯔꯥ ꯍꯥꯏꯅ ꯈꯜꯂꯦ꯫" ꯕꯤꯀ꯭ꯔꯝꯅ, "ꯑꯣꯀꯦ, ꯁꯣꯔꯤ꯫" ꯇꯅꯨꯅ, "ꯑꯩ ꯆꯠꯂꯨꯈꯤꯒꯦ꯫" ꯕꯤꯀ꯭ꯔꯝꯅ ꯑꯃꯨꯛ, "ꯐꯣꯟ ꯅꯝꯕꯔ ꯂꯧꯍꯧꯕ ꯌꯥꯒꯗ꯭ꯔꯥ?" ꯇꯅꯨꯅ, "ꯌꯥꯏ꯫ ꯃꯔꯨ ꯑꯣꯏꯕ ꯋꯥ ꯈꯛꯇ ꯍꯥꯏꯔꯛꯑꯣ꯫" ꯕꯤꯀ꯭ꯔꯝꯅ, "ꯍꯣꯏ꯫" ꯑꯁꯤ ꯍꯥꯏꯔꯝꯂꯒ ꯐꯣꯟ ꯅꯝꯕꯔ ꯄꯤꯔꯝꯗꯨꯅ ꯆꯠꯈꯤ꯫ ꯇꯅꯨ ꯗ꯭ꯌꯨꯇꯤ ꯂꯣꯏꯔꯝꯂꯒ ꯃꯥꯒꯤ ꯂꯩꯐꯝ ꯍꯣꯇꯦꯜꯗ ꯍꯜꯂꯛꯈꯤ꯫ ꯃꯥꯅ ꯃꯥꯒꯤ ꯀꯥꯗ ꯆꯪꯂꯛꯄꯗ ꯆꯤꯡꯈꯩꯅ, "ꯍꯦꯄꯤ ꯕꯔꯊꯗꯦ!" ꯑꯁꯨꯝꯅ ꯍꯥꯏꯔꯛꯈꯤ꯫ ꯇꯅꯨꯅ, "ꯉꯁꯤ ꯑꯩꯒꯤ ꯕꯔꯊꯗꯦ ꯅꯠꯇꯦ꯫" ꯆꯤꯡꯈꯩꯅ, "ꯑꯦ, ꯅꯪ ꯀꯥꯎꯔꯕꯣ?" ꯇꯅꯨꯅ, "ꯀꯥꯎꯗꯦ꯫" ꯆꯤꯡꯈꯩꯅ, "ꯑꯗꯨꯗꯤ ꯀꯔꯝ ꯀꯥꯟꯗ?" ꯇꯅꯨꯅ ꯑꯃꯨꯛ, "ꯆꯤꯡꯈꯩ, ꯑꯩ ꯇꯤꯅꯥ ꯅꯠꯇꯤꯌꯦ꯫" ꯆꯤꯡꯈꯩꯅ, "ꯀꯔꯤ?" ꯇꯅꯨꯅ ꯑꯃꯨꯛ, "ꯑꯩ ꯃꯥꯒꯤ ꯃꯅꯥꯎꯅꯨꯄꯤ ꯇꯅꯨꯅꯦ꯫" ꯆꯤꯡꯈꯩꯅ, "ꯌꯥꯔꯦ, ꯌꯥꯔꯦ, ꯐꯥꯒꯤ ꯇꯧꯔꯛꯂꯅꯨ꯫ ꯅꯅꯥꯎꯅꯨꯄꯤ ꯂꯩ ꯀꯥꯏꯅ ꯅꯇꯣꯝꯇ ꯄꯣꯛꯂꯒ꯫" ꯇꯅꯨꯅ, "ꯑꯩꯅ ꯍꯥꯏꯔꯤꯁꯦ ꯐꯥꯒꯤ ꯅꯠꯇꯤꯌꯦ, ꯑꯩ ꯇꯅꯨꯅꯦ꯫" ꯆꯤꯡꯈꯩꯅ, "ꯍꯣꯏꯅꯦ, ꯍꯣꯏꯅꯦ, ꯌꯥꯔꯦꯅꯦ꯫" ꯇꯅꯨꯅ ꯆꯤꯡꯈꯩꯅ ꯊꯥꯖꯗꯕꯗꯨꯗ ꯃꯥꯒꯤ ID ꯌꯦꯡꯍꯟꯈꯤ꯫ ꯆꯤꯡꯈꯩꯅ, "ꯅꯪ